isa nupa bu mayai ka ba chinjak chai huran bani di kai no ha nang ni isa do duma happy ya bro ha hey nang da lagi hey nang da lagi achi ki nang achi de không ôi mẹไอ้ฮานี่ตั้งแต่เนี่ยมาไม่ว่าตาเราหรือไงเนาะจ้าก็ใช่ลอยฮาเลยเนี่ยทำเลยนั่งคลาสเลยมั้ย ꯍꯧꯖꯤꯛꯇꯤ ꯑꯣꯐ ꯂꯩꯌꯦ ꯁꯥꯔ ꯑꯗꯨ ꯑꯣꯏꯔꯁꯨ ꯑꯃ ꯂꯧ ꯆꯠꯂꯨꯔꯣ ꯆꯠꯂꯣ ꯐꯅꯤ ꯁꯥꯔ hey nanga wari sagadaba wari ꯌꯥꯔꯦ ꯀꯩꯗꯧꯔꯒꯦ ꯃꯥ ꯃꯤ ꯀ꯭ꯂꯥꯁ ꯂꯩꯔꯦꯅ ꯆꯠꯈꯤꯅꯦ ꯑꯩꯒꯤ ꯃꯥꯡꯗ ꯆꯨꯔꯨ ꯌꯨ ꯇꯂꯞꯅ ꯆꯤꯡꯕ ꯃꯌꯥꯏ ꯀꯥꯕ ꯆꯤꯟꯖꯥꯛ ꯑꯝꯇ ꯁꯤꯖꯤꯟꯅꯕ ꯌꯥꯔꯣꯏ ꯍꯣꯏ ꯐꯅꯤ ꯑꯗꯨꯒ ꯑꯩꯉꯣꯟꯗꯒꯤ ꯂꯧꯕ ꯅꯣꯠꯁꯤꯡꯁꯦ ꯂꯣꯏꯅ ꯈꯪꯉꯒ ꯂꯥꯛꯀꯗꯕꯅꯦ ꯀꯩꯒꯨꯝꯕ ꯍꯦꯛ ꯍꯩꯔꯛꯇ꯭ꯔꯕ ꯅꯣꯠꯁ ꯃꯈꯥ ꯇꯥꯅ ꯄꯤꯗ꯭ꯔꯦ ꯈꯪꯉꯨ ꯀꯩꯗꯧꯔꯦ ꯉꯝꯃꯔꯣꯏ ꯍꯥꯏꯔꯣ ꯉꯝꯅꯤ ꯑꯩ ꯉꯝꯅ ꯍꯣꯠꯅꯖꯔꯒꯦ ꯃꯇꯝ ꯌꯧꯔ ꯈꯪꯖꯔꯛꯀꯅꯤ ꯆꯥꯁꯜꯂꯣ ꯍꯥꯞꯄꯛꯀꯦ ꯌꯥꯔꯦ ꯌꯥꯔꯦ ꯁꯤꯐꯥꯎ ꯂꯦꯝꯃꯅꯤ ꯉꯝꯃꯔꯣꯏ ꯆꯥꯁꯜꯂꯣ ꯅꯁꯥꯗꯣ ꯁꯣꯛꯇꯅꯕ pahanpa nang di na pahanpa ne ꯑꯩ ꯑꯗꯨꯒꯨꯝꯕ ꯃꯤ ꯅꯠꯇꯦꯌꯦ ꯄꯥꯕꯨꯡꯒꯤ ꯁꯛꯇꯝꯁꯦ ꯑꯩ ꯑꯔꯣꯏꯕ ꯑꯣꯏꯅ ꯑꯝꯇ ꯌꯦꯡꯖꯒꯦ sa pahanpa nang na kayo ba yeng di